ꯅꯃꯥꯟꯅꯕꯤꯗꯨ ꯀꯗꯥꯏꯗ ꯎꯒꯦꯅꯦ? ꯏꯃꯥꯟꯅꯕꯤ ꯅꯠꯇꯤꯌꯦ, ꯑꯩ ꯚꯤꯗꯤꯑꯣ ꯅꯝꯃꯤꯅꯦ꯫ ꯑꯩꯒꯤ ꯐꯣꯟꯗ ꯍꯧꯖꯤꯛꯀꯤꯗꯣ꯫ ꯁꯕꯁꯀ꯭ꯔꯥꯏꯕ ꯇꯧꯔꯝꯃꯣ ꯍꯥꯏꯌꯣ꯫ ꯀꯥꯠ ꯇꯧꯔꯝꯃꯣ, ꯀꯥꯠ ꯇꯧꯔꯝꯃꯣ꯫ ꯁꯕꯁꯀ꯭ꯔꯥꯏꯕ꯫ ꯁꯕꯁꯀ꯭ꯔꯥꯏꯕ ꯇꯧꯔꯝꯃꯣ꯫ ꯇꯧꯔꯝꯃꯣ꯫ ꯈꯨꯐꯖ꯫ ꯇꯤꯡ ꯇꯤꯡ꯫ ꯑꯗꯨꯝ ꯌꯥꯏ, ꯀꯩꯁꯨ ꯀꯥꯏꯗꯦꯁꯦ꯫ ꯃꯅꯨꯡꯗ ꯊꯥꯡꯒꯅꯨ, ꯅꯥꯎꯕꯤ꯫ ꯄꯨꯔꯥ ꯏꯟꯈꯠꯂꯣ꯫ ꯊꯝꯃꯣ꯫ ꯃꯇꯨꯡꯗꯗꯤ ꯅꯈꯣꯡꯒ ꯁꯣꯛꯀꯅꯤꯀꯣ, ꯅꯥꯎꯕꯤ꯫ ꯈꯨꯗꯥꯡ ꯁꯤꯗꯔꯦꯅꯦ꯫ ꯗꯥꯎ ꯌꯥꯔꯅꯤ꯫ ꯑꯩꯅ ꯄꯣꯠ ꯆꯩ ꯌꯥꯝꯗꯦ, ꯑꯗꯨ ꯇꯧꯗꯦꯅ꯫ ꯗꯥꯎ ꯌꯥꯗ꯭ꯔꯥ? ꯑꯩꯅꯅꯦ, ꯄꯣꯠꯇꯣ ꯀꯔꯤꯝ ꯂꯩꯍꯧꯗ꯭ꯔꯦ, ꯑꯗꯨꯗꯣ ꯑꯔꯩꯕ ꯈꯔ ꯀꯠꯂ ꯂꯣꯏꯔꯦ꯫ ꯀꯔꯤꯝ ꯈꯜꯂꯨꯅꯨ꯫ કૃષ્ણાય ગોવિંદાય જગહિતાય નમો નારાયણ નમસ્તુભ્યં. ગંગે ચ યમુના ચૈવ ગોદાવરી સરસ્વતી નર્મદે સિંધુ કાવેરી. ꯏꯆꯦ ꯕꯥꯅꯨꯅ ꯍꯥꯏꯔꯛꯑꯣ꯫ ꯀꯥꯡ, ꯀꯥꯡ꯫ ꯑꯩꯅ ꯁꯤꯗꯩꯗ ꯄꯥꯏꯔꯤꯕ ꯀꯥꯡꯁꯤꯁꯦ ꯌꯩꯌꯦꯕꯀꯣ, ꯑꯗꯨꯒꯤ ꯚꯤꯗꯤꯑꯣꯁꯨ ꯅꯝꯕꯅꯦꯕ꯫ ꯑꯗꯣ ꯚꯤꯗꯤꯑꯣꯗꯣ ꯌꯥꯎꯔꯝꯗ꯭ꯔꯦ, ꯀꯃꯥꯏꯅ ꯇꯧꯔꯤꯅꯣ ꯈꯪꯗꯦꯕ꯫ ꯁꯤꯅ ꯃꯊꯪꯒꯤ ꯑꯃꯨꯛ ꯀꯠꯂꯨꯔꯒꯦ꯫ ꯅꯣꯡꯁꯨ ꯇꯥꯁꯜꯂꯛꯑꯦ ꯀꯟꯅ꯫ ꯀꯥꯡꯗ ꯀꯥꯡꯅꯦ ꯃꯥꯜꯂꯤꯁꯦ꯫ ꯆꯩꯔꯦ ꯃꯌꯥꯝꯁꯤꯅ ꯑꯩꯕꯨ꯫ ꯑꯩꯈꯣꯏ ꯄꯥꯏꯍꯜꯂꯦꯗ꯫ ꯅꯣꯡ ꯃꯔꯛꯁꯦ ꯑꯩꯈꯣꯏ ꯃꯥꯁꯤ ꯌꯦꯡꯉꯨ꯫ ꯅꯣꯡ ꯀꯟꯅ ꯇꯥꯁꯜꯂꯛꯑꯦ ꯍꯥꯏꯕ꯫ ꯅꯝꯃꯣ ꯍꯥꯏ ꯅꯠꯇ꯭ꯔꯣ? ꯌꯥꯔꯕ ꯅꯠꯇ꯭ꯔꯣ? ꯃꯤꯅ ꯀꯠꯂꯤꯗꯣ ꯑꯗꯨꯃꯥꯏꯅ ꯀꯩꯅꯣ ꯇꯧꯔꯒ ꯀꯠꯂ ꯌꯦꯡꯉꯣ꯫ ꯑꯗꯥꯏꯗ ꯇꯨꯡꯗ ꯃꯩꯈꯦꯠ ꯂꯩꯔꯦ ꯇꯨ꯫ ꯃꯩꯈꯦꯠꯇꯣ ꯅꯪ ꯇꯨꯡꯗ ꯂꯩꯔꯦ꯫ ꯄꯩꯁꯥ꯫ ꯄꯨꯡꯆꯣꯠ ꯆꯣꯠꯂꯦ꯫ ꯉꯥꯏꯍꯥꯛꯇꯪꯁꯨ ꯍꯦꯛꯇ ꯀꯟꯅ ꯇꯥꯁꯜꯂꯛꯑꯦ ꯍꯥꯏꯕ꯫ ꯑꯝꯇ ꯌꯦꯡꯉꯨꯅꯦ ꯉꯥꯏꯍꯥꯛꯇꯪ꯫ ꯑꯩꯈꯣꯏ ꯁꯤ ꯅꯦꯅꯦ ꯆꯠ ꯊꯤꯜꯍꯜꯂꯝꯃꯤꯅꯦ꯫ ꯀꯩꯅꯣ, ꯅꯣꯡ ꯀꯟꯅ ꯇꯥꯁꯜꯂꯛꯑꯦ ꯍꯥꯏꯕ꯫ ꯏꯆꯦ, ꯅꯪ ꯅꯁꯝꯗꯣ ꯆꯣꯠꯂꯤꯕ꯭ꯔꯥ? ꯍꯣꯔꯦꯟ ꯆꯥꯛ ꯆꯥꯕ ꯂꯥꯛꯀꯅꯤꯕꯀꯣ, ꯑꯗꯨꯗ ꯑꯃꯨꯛꯀ ꯎꯠꯂꯛꯑꯒꯦ꯫ ꯁꯨꯃꯥꯏꯅꯅꯦ ꯉꯁꯤ ꯁꯦꯠꯂꯤꯁꯦ꯫ ꯁꯨꯃꯥꯏꯅ ꯁꯦꯠꯂꯅꯤ꯫ ꯑꯩꯈꯣꯏ ꯆꯥꯛ ꯆꯥꯕ ꯆꯠꯂꯦ꯫ ꯏꯁꯤꯡ ꯂꯧꯕꯩ ꯑꯃꯨꯛ ꯍꯥꯏꯅ ꯂꯩꯔꯦ꯫ ꯈꯦꯆ꯭ꯔꯤ ꯆꯥꯗꯣꯏꯅꯦ꯫ ꯑꯇꯣꯞꯄ ꯂꯥꯏꯔꯤ, ꯈꯦꯆ꯭ꯔꯤꯅꯦ ꯑꯩ ꯍꯧꯖꯤꯛ ꯆꯥꯅꯤꯡꯉꯤꯁꯦ ꯌꯥꯝ꯫ ꯑꯩꯈꯣꯏꯗꯣ ꯂꯥꯛꯄꯗꯣ ꯊꯦꯡꯃꯟꯕꯒꯤ ꯆꯥꯛꯀ ꯂꯣꯏ ꯊꯤ ꯂꯩꯔꯝꯃꯦ ꯍꯥꯏꯕ꯫ ꯆꯥꯛꯁꯤ ꯂꯩꯔꯦ꯫ ꯁꯤꯗ ꯑꯩꯈꯣꯏ ꯃꯥꯁꯦ ꯐꯝꯃꯦ꯫ ꯃꯝꯃꯦ꯫ ꯆꯥꯕ ꯍꯧꯔꯒꯦ꯫ ꯈꯦꯆꯤ ꯂꯥꯛꯑꯦ, ꯈꯦꯆꯤ꯫ ꯊꯨꯝ ꯂꯥꯛꯑꯦ, ꯂꯣꯏꯁꯤꯜꯂꯅꯤ꯫ ꯑꯩ ꯆꯥꯛ ꯁꯔꯨꯛꯁꯦ ꯂꯣꯏꯔꯦ꯫ ꯆꯥꯔꯨꯔꯦ, ꯍꯜꯂꯛꯑꯦ꯫ ꯅꯣꯡ ꯇꯥꯗ꯭ꯔꯗꯤ ꯀꯥꯏꯅꯣꯝ ꯆꯠ ꯌꯥꯕ, ꯅꯣꯡ ꯇꯥꯕꯅꯤꯅ꯫ ꯑꯗꯨꯅꯦ ꯇꯧꯔꯤꯁꯦ꯫ ꯍꯣꯏ, ꯑꯗꯨꯒꯤ ꯑꯩ ꯑꯣꯝꯃꯤꯁꯦ ꯎꯗ꯭ꯔꯥ? ꯃꯣꯏ ꯋꯥꯔꯤꯁꯦ꯫ ꯑꯗꯨꯅꯤꯅꯦ꯫ ꯑꯗꯨꯒꯤ ꯉꯁꯥꯏꯗꯅꯦ ꯏꯆꯦ ꯕꯥꯅꯤ ꯍꯣꯏꯗ ꯄꯣꯠ ꯀꯛꯄꯗ ꯏꯆꯦ, ꯑꯩ ꯋꯥꯔꯤ ꯅꯣꯡ ꯇꯥꯔ, ꯃꯤ ꯂꯣꯏ ꯅꯣꯡ ꯇꯥꯔ ꯇꯥꯎꯑꯣ, ꯍꯥꯟꯅ ꯅꯣꯡ ꯆꯠꯈꯤ꯫ ꯀꯣꯔꯣ ꯇꯥꯏꯗꯅ꯫ ꯑꯁ, ꯏꯆꯦ, ꯅꯪ ꯃꯁꯤ ꯅꯪꯉꯔꯣꯏꯅ ꯑꯩꯈꯣꯏꯒꯤ ꯐꯤ꯫ ꯑꯩꯈꯣꯏ ꯕꯣꯛ, ꯍꯣꯏ, ꯑꯗꯨꯒꯅꯦ ꯏꯆꯦ, ꯅꯪ ꯀꯩꯅꯣ, ꯏꯆꯦ, ꯑꯩꯈꯣꯏ ꯃꯃꯥꯒꯤ ꯃꯃꯥ꯫ ꯑꯗꯨꯒ ꯏꯆꯦ, ꯐꯤ ꯑꯉꯧꯕ ꯅꯪ ꯏꯟꯕ ꯑꯗꯨꯝꯕ ꯑꯃ ꯂꯩꯌꯦꯕꯀꯣ ꯑꯩꯒꯤ꯫ ꯏꯁꯤꯡꯒ ꯄꯣꯔꯛꯑꯦ꯫ ꯊꯣꯛ ꯏꯟꯖꯜꯂꯦ, ꯑꯗꯨꯒꯅꯦ ꯍꯦꯛꯇ ꯁꯝꯒ ꯑꯝꯇ ꯍꯥꯠꯄꯣꯠꯇꯦ ꯍꯥꯏꯁꯦ꯫ ꯏꯁꯤꯡ ꯄꯣꯔꯛꯑꯦ꯫ ꯃꯉꯣꯟ ꯇꯥꯅ ꯆꯦꯜꯂꯕꯅꯦ꯫ ꯑꯗ ꯃꯌꯥꯝꯅ, "ꯑꯣ, ꯍꯌꯦꯡꯒꯤꯔꯣ, ꯍꯌꯦꯡꯒꯤꯔꯣ?" ꯂꯛꯅꯔꯛꯑꯦꯕ꯫ ꯑꯣ, ꯃꯥꯅꯦ, ꯃꯥꯅꯦ ꯍꯥꯏ꯫ ꯑꯗꯨꯒ ꯒꯥꯔꯤ ꯀꯠꯂꯨꯏꯅꯦ꯫ ꯀꯣꯟꯅ ꯊꯪꯅꯔꯦ꯫ ꯐꯔꯕꯅꯤ ꯏꯕꯦꯝꯃ꯫ ꯂꯥꯁ ꯑꯣꯏꯒꯦꯔꯥ ꯑꯃ ꯑꯣꯏꯒꯦꯔꯥ ꯅꯪꯉꯤꯁꯦ꯫ ꯃꯃꯥꯡꯒꯤ ꯀꯥꯡꯗꯗꯤ ꯔꯤꯂꯤꯐ ꯀꯦꯝꯗ ꯈꯦꯆ꯭ꯔꯤ ꯀꯩꯀꯥ ꯊꯤꯟꯕꯅꯦꯕꯀꯣ, ꯑꯗꯣ ꯍꯟꯗꯛꯇꯤ ꯇꯧꯗ꯭ꯔꯦ꯫ ꯁꯨꯃꯥꯏꯅ ꯅꯝꯒꯦ ꯇꯧꯕ ꯅꯍꯥ ꯃꯥꯟꯕ꯫ ꯑꯩꯈꯣꯏ ꯕꯣꯛꯁꯤ ꯇꯧꯏꯁꯤ ꯌꯦꯡꯉꯨ꯫ ꯐꯝꯃꯣ ꯅꯝꯒꯦꯌꯦ꯫ ꯑꯝꯇ ꯅꯝꯕꯤꯒꯦ꯫ ꯆꯠꯂꯣꯁꯦ꯫ ꯌꯦꯟ ꯃꯔꯨꯝ ꯀꯣꯛꯄ꯭ꯔꯥ ꯌꯦꯡꯉꯨ꯫ ꯂꯩꯒ ꯆꯤꯟꯖꯜꯂꯛꯑꯦꯍꯦ꯫ ꯐꯖꯩ, ꯐꯖꯩ꯫ ꯑꯩꯈꯣꯏ ꯕꯣꯛꯅ ꯆꯤꯟꯕ ꯎꯕꯗꯩ ꯆꯤꯜꯂꯛꯏ꯫ ꯂꯥꯛꯑꯣ, ꯑꯩꯈꯣꯏ ꯀꯅꯥ ꯌꯦꯡꯍꯟꯗꯣꯏꯅꯣ? ꯁꯤꯗ ꯌꯦꯡꯉꯣ, ꯁꯤꯒꯤ ꯀꯩꯅꯣꯁꯦ ꯌꯦꯡꯉꯣ꯫ ꯑꯀꯣꯏꯕ ꯃꯌꯥꯝꯁꯦ ꯁꯤꯗ ꯌꯦꯡꯉꯣ꯫ ꯑꯩꯈꯣꯏ ꯕꯣꯛꯁꯦ ꯌꯦꯡꯉꯨ꯫ ꯏꯕꯥꯅꯤ ꯇꯣ ꯃꯥꯅ ꯆꯤꯟꯕꯗ ꯑꯩꯁꯨ ꯆꯤꯜꯂꯤꯅꯦꯕ꯫ ꯀꯅꯥꯗꯅꯣ ꯅꯪ ꯉꯥꯡꯉꯤꯗꯣ? ꯌꯨꯇ꯭ꯌꯨꯕꯇ꯫ ꯑꯩꯒꯤ ꯌꯨꯇ꯭ꯌꯨꯕ ꯇꯧꯕꯗꯣ, ꯑꯗꯨꯗ꯫ ꯏꯕꯣꯛ, ꯍꯥꯎꯕ꯭ꯔꯥ ꯉꯁꯥꯏ ꯆꯥꯛ ꯏꯟꯖꯥꯡꯗꯣ? ꯍꯥꯎꯋꯦ, ꯍꯥꯎꯋꯦ꯫ ꯍꯥꯎꯋꯦ꯫ ꯑꯩꯈꯣꯏ ꯃꯃꯥꯒꯤ ꯃꯃꯥꯅꯦ꯫ ꯑꯩꯈꯣꯏ ꯃꯥꯏ ꯃꯃꯥꯅꯦ, ꯅꯠꯇ꯭ꯔꯥ? ꯀꯩ ꯉꯥꯡꯒꯦ ꯍꯥꯏꯅꯣ? ꯅꯃꯥꯟꯅꯕꯤꯗꯨ ꯀꯗꯥꯏꯅꯣ ꯎꯒꯦꯅꯦ? ꯏꯃꯥꯟꯅꯕꯤ ꯅꯠꯇꯤꯌꯦ, ꯑꯩ ꯚꯤꯗꯤꯑꯣ ꯅꯝꯃꯤꯅꯦ꯫ ꯑꯩꯒꯤ ꯈꯣꯟꯅꯦ ꯍꯧꯖꯤꯛꯀꯤꯗꯣ꯫ ꯑꯩꯈꯣꯏ ꯀꯔꯤ ꯍꯥꯏꯗꯣꯏꯅꯣ? ꯆꯥꯛ ꯏꯟꯖꯥꯡ ꯌꯥꯝ ꯍꯥꯎꯋꯦ, ꯎꯁꯣꯞ ꯆꯠꯂꯨꯏꯌꯦ ꯑꯩꯈꯣꯏ꯫ ꯍꯥꯎꯋꯤ꯫ ꯈꯦꯆꯤꯒ ꯌꯥꯝ ꯆꯥꯔꯛꯏ, ꯀꯥꯡ ꯆꯤꯡꯉꯛꯑꯦ, ꯅꯠꯇ꯭ꯔꯥ? ꯑꯗꯩ ꯂꯥꯏ ꯈꯨꯔꯝꯃꯦ, ꯌꯥꯝ ꯅꯨꯡꯉꯥꯏꯔꯛꯑꯦꯕ꯫ ꯐꯔꯦ꯫ ꯏꯕꯣꯛ, ꯁꯨꯃꯥꯏ ꯍꯥꯏꯌꯣ꯫ ꯏꯁꯨꯒꯤ ꯆꯦꯅꯦꯜꯁꯦ ꯍꯥꯏꯌꯣ꯫ ꯏꯁꯨꯒꯤ ꯆꯦꯅꯦꯜꯁꯦ ꯅꯨꯡꯉꯥꯏ꯫ ꯁꯕꯁꯀ꯭ꯔꯥꯏꯕ ꯇꯧꯔꯝꯃꯣ ꯍꯥꯏꯌꯣ꯫ ꯀꯩꯅꯣ, ꯀꯥꯏꯞ ꯇꯧꯔꯝꯃꯣ, ꯀꯥꯏꯞ ꯇꯧꯔꯝꯃꯣ꯫ ꯁꯕꯁꯀ꯭ꯔꯥꯏꯕ꯫ ꯁꯕꯁꯀ꯭ꯔꯥꯏꯕ꯫ ꯇꯧꯔꯝꯃꯣ꯫ ꯇꯧꯔꯝꯃꯣ꯫ ꯐꯖꯅ ꯐꯖꯅ ꯇꯧꯔꯝꯃꯨ꯫ ꯃꯤ ꯃꯌꯥꯝꯗꯩ ꯆꯥꯎꯈꯠꯄ ꯍꯦꯜꯂꯨ, ꯏꯁꯨꯁꯤꯅ ꯍꯦꯟꯀꯠꯂꯨꯀꯣ꯫ ꯇꯧꯔꯨ ꯇꯧꯔꯨ ꯈꯨꯗꯤꯡꯗ ꯃꯪꯒꯣꯜ ꯑꯣꯏꯍꯜꯂꯨ꯫ ꯏꯁꯨ ꯂꯣꯏꯅꯃꯛ ꯑꯣꯏꯌꯣ ꯍꯥꯏꯅ ꯇꯝ ꯍꯥꯏꯈ꯭ꯔꯦ꯫ ꯑꯗꯨꯗꯤ ꯃꯌꯥꯝ ꯃꯇꯥꯡꯁꯤꯗ ꯂꯣꯏꯁꯤꯜꯂꯒꯦ꯫ ꯃꯌꯥꯝ ꯃꯇꯥꯡꯁꯤꯗ ꯂꯣꯏꯁꯤꯟꯖꯔꯒꯦ꯫ ꯂꯣꯏꯁꯤꯜꯂꯦ꯫ ꯃꯊꯪ ꯚꯤꯗꯤꯑꯣ꯫ ꯑꯩꯈꯣꯏ ꯕꯣꯛꯁꯦ ꯋꯥ ꯉꯥꯡꯕ ꯍꯩꯇꯝꯅꯦ, ꯑꯗꯨꯏꯅꯦꯕ꯫ ꯑꯗꯣ ꯃꯊꯪ ꯚꯤꯗꯤꯑꯣꯗ ꯑꯃꯨꯛ ꯊꯦꯡꯅꯔꯁꯦ꯫ ꯕꯣ, ꯕꯥꯏ ꯕꯥꯏ ꯇꯧꯁꯦ꯫ ꯕꯥꯏ ꯕꯥꯏ꯫ ꯕꯥꯏ ꯕꯥꯏ꯫ ꯕꯥꯏ ꯕꯥꯏ꯫